ꯉꯔꯥꯡ ꯅꯨꯡꯊꯤꯜ ꯖꯤꯔꯤꯕꯥꯝꯒꯤ ꯍꯤꯜꯘꯥꯠ ꯀꯝꯃ꯭ꯌꯨꯅꯤꯇꯤ ꯍꯣꯜꯗ ꯂꯤꯆꯤꯡ ꯑꯖꯨꯀꯥ, JDO ꯑꯃꯗꯤ WMC ꯖꯤꯔꯤ ꯌꯨꯅꯤꯠꯅ ꯁꯤꯟꯗꯨꯅ Interaction Program on Prevailing Situation in Manipur with Asang Kasar ꯍꯥꯏꯅ ꯃꯤꯡꯊꯣꯟꯕ ꯊꯧꯔꯝ ꯑꯃ ꯄꯥꯡꯊꯣꯛꯈ꯭ꯔꯦ꯫ ꯊꯧꯔꯝ ꯑꯗꯨꯗ ꯄ꯭ꯔꯁꯤꯗꯦꯟꯠ ꯃꯦꯝꯕꯔ ꯑꯣꯏꯅ ꯑꯁꯥꯡ ꯀꯁꯥꯔ, President, Indigenous Peoples Forum Manipur, Rohan Philem, social activist, Th Manihar, President, FOCS, E Dewan, President, JDO, M ꯃꯩꯄꯥꯛꯁꯅꯥ ꯃꯉꯥꯡ, ꯄ꯭ꯔꯁꯤꯗꯦꯟꯠ, ꯑꯖꯨꯀꯥ, S Sushila, president, ꯑꯖꯝꯄꯥ, ꯇꯍꯦꯟꯃꯥꯡ ꯄꯥꯟꯃꯩ, ꯁꯣꯁꯤꯑꯦꯜ ꯋꯥꯔꯀꯔ, Th ꯀꯨꯝꯕ ꯂꯨꯋꯥꯡ, ꯆꯤꯌꯔꯃꯦꯟ, ꯀꯟꯁꯜꯇꯦꯇꯤꯚ ꯀꯃꯤꯇꯤ, ꯂꯤꯆꯤꯡ, S Lalmani Meitei, chairman, WMC Jiri unit, MD ꯈꯩꯔꯨꯗꯤꯟ ꯁꯥꯍ, ꯃꯣꯏꯖꯤꯡꯃꯌꯨꯝ FRPꯒꯤ ꯀꯣ-ꯀꯟꯚꯦꯅꯔ, ꯑꯦꯝꯕꯤꯁꯟ, ꯀꯟꯚꯦꯅꯔ, ꯏꯝꯐꯥꯜ ꯅꯥꯒꯥ ꯐꯣꯔꯝ ꯑꯃꯗꯤ ꯑꯊꯣꯟ ꯒꯥꯡꯃꯩ, ꯀꯣ-ꯀꯟꯚꯦꯅꯔ, FRPꯅ ꯗꯥꯏꯁꯇ ꯐꯝꯈꯤ꯫ ꯈꯟꯅ ꯅꯩꯅꯕꯒꯤ ꯊꯧꯔꯝ ꯑꯗꯨꯗ ꯍꯧꯖꯤꯛ ꯂꯩꯔꯤꯕ ꯃꯅꯤꯄꯨꯔꯒꯤ ꯐꯤꯕꯝ ꯑꯃꯗꯤ ꯑꯣꯏꯔꯛꯂꯤꯕ ꯁꯛꯇꯝ ꯑꯁꯤꯒꯤ ꯃꯇꯥꯡꯗ ꯃꯥꯒꯤ ꯃꯥꯒꯤ ꯑꯣꯏꯕ ꯋꯥꯈꯜꯂꯣꯟ ꯀꯌꯥ ꯐꯣꯡꯗꯣꯛꯅꯈꯤ꯫ ꯋꯥ ꯉꯥꯡꯈꯤꯕꯁꯤꯡꯒꯤ ꯃꯅꯨꯡꯗ ꯃꯩꯄꯥꯛꯁꯅꯥ ꯃꯉꯥꯡꯅ ꯐꯣꯡꯗꯣꯔꯛꯈꯤꯕꯗ, ꯖꯤꯔꯤꯕꯥꯝꯗ All Jiribam United Clubs Organisation, ꯉꯥꯛꯄꯤꯒꯅꯤ, ꯑꯦꯁꯣꯁꯤꯑꯦꯁꯟ, ꯑꯖꯨꯀꯥ ꯑꯃꯗꯤ ꯑꯄꯨꯟꯕ ꯖꯤꯔꯤꯕꯥꯝ ꯃꯩꯔꯥ ꯄꯥꯏꯕꯤ ꯑꯖꯝꯄꯥ ꯍꯥꯏꯔꯤꯕ ꯂꯨꯞ ꯑꯁꯤ ꯂꯩꯔꯝꯕꯗꯒꯤ ꯏꯝꯐꯥꯜꯔꯣꯝꯗꯒꯤ CSOꯁꯤꯡ ꯂꯥꯛꯄꯗ ꯈꯨꯗꯣꯡꯆꯥꯕꯅꯤ꯫ ꯃꯔꯝ ꯑꯗꯨꯅ ꯏꯝꯐꯥꯜꯗ ꯂꯩꯔꯤꯕ CSOꯁꯤꯡꯒꯤ ꯂꯨꯆꯤꯡꯕꯁꯤꯡꯅ ꯖꯤꯔꯤꯕꯥꯝ ꯗꯤꯁꯇ꯭ꯔꯤꯛ ꯑꯁꯤꯒꯤ ꯑꯋꯥꯠ ꯑꯄꯥ ꯄꯨꯝꯅꯃꯛ ꯄ꯭ꯔꯦꯁꯔ ꯇꯧꯕꯤꯗꯨꯅ ꯐꯪꯅꯕ ꯍꯣꯠꯅꯍꯟꯅꯤꯡꯏ ꯍꯥꯏꯅ ꯃꯍꯥꯛꯅ ꯐꯣꯡꯗꯣꯛꯈꯤ꯫ ꯏꯟꯗꯤꯖꯤꯅꯁ ꯄꯤꯄꯜꯁ ꯐꯣꯔꯝ ꯃꯅꯤꯄꯨꯔꯒꯤ ꯄ꯭ꯔꯁꯤꯗꯦꯟꯠ ꯑꯣꯏꯕꯇ ꯅꯠꯇꯅ Forum for Restoration in Peaceꯀꯤ ꯀꯟꯚꯦꯅꯔꯁꯨ ꯑꯣꯏꯔꯤꯕ ꯑꯁꯥꯡ ꯀꯁꯥꯔꯅ ꯍꯥꯏ, ꯖꯤꯔꯤꯕꯥꯝ ꯗꯤꯁꯇ꯭ꯔꯤꯛ ꯑꯁꯤꯗ ꯃꯩꯇꯩ, ꯅꯥꯒꯥ ꯑꯃꯗꯤ ꯇꯣꯉꯥꯟ ꯇꯣꯉꯥꯟꯕ ꯐꯨꯔꯨꯞ ꯀꯌꯥ ꯈꯨꯟꯗꯥꯗꯨꯅ ꯂꯩꯔꯤ꯫ ꯃꯔꯝ ꯑꯗꯨꯅ ꯖꯤꯔꯤꯕꯥꯝꯗ ꯇꯪꯗꯨ ꯂꯩꯇꯥꯕ ꯂꯩꯍꯟꯕ ꯍꯥꯏꯕꯁꯤ ꯌꯥꯝꯅ ꯃꯔꯨ ꯑꯣꯏꯕ ꯑꯃꯅꯤ ꯍꯥꯏꯕ ꯋꯥꯐꯝ ꯊꯝꯕꯒ ꯂꯣꯏꯅꯅ ꯇꯪꯗꯨ ꯂꯩꯇꯥꯕ ꯍꯟꯖꯤꯜꯂꯛꯅꯕ ꯇꯣꯉꯥꯟ ꯇꯣꯉꯥꯟꯕ ꯋꯥꯐꯝ ꯀꯌꯥ ꯑꯃꯁꯨ ꯃꯍꯥꯛꯅ ꯐꯣꯡꯗꯣꯛꯈꯤ꯫ ꯃꯇꯨꯡ ꯇꯥꯔꯛꯄꯗ ꯃꯤꯌꯥꯝꯒ ꯂꯣꯏꯅꯅ ꯏꯟꯇꯔꯦꯛꯁꯟ ꯄ꯭ꯔꯣꯒ꯭ꯔꯥꯝ ꯑꯃ ꯄꯥꯡꯊꯣꯛꯂꯕ ꯃꯇꯨꯡ ꯊꯧꯔꯝ ꯑꯗꯨ ꯂꯣꯏꯁꯤꯟꯈꯤ꯫